بسم الله الرحمن الرحيم. الحمد لله رب العالمين، والعاقبة للمتقين، والصلاة والسلام على سيد الأنبياء والمرسلين، محمد وعلى آله وصحبه أجمعين. أما بعد، فأعوذ بالله من الشيطان الرجيم. بسم الله الرحمن الرحيم. حم والكتاب المبين. إنا أنزلناه في ليلة مباركة إنا كنا منذرين. فيها يفرق كل أمر حكيم. أمرا من عندنا إنا كنا مرسلين. صدق الله العظيم وصدق رسوله النبي الكريم. ونحن على ذلك لمن الشاهدين والشاكرين. والحمد لله رب العالمين. محترم بزرگوں اور میرے عزیز ساتھیوں، ꯑꯜꯂꯥꯍꯒꯤ ꯑꯆꯧꯕ ꯑꯦꯍꯁꯥꯟ ꯑꯃꯁꯨꯡ ꯀꯔꯝꯅꯤ꯫ ꯑꯜꯂꯥꯍꯅ ꯑꯩꯈꯣꯏ ꯄꯨꯝꯅꯃꯛꯄꯨ ꯃꯨꯁꯜꯃꯥꯟꯒꯤ ꯌꯨꯝꯗ ꯁꯦꯝꯕꯤꯔꯦ, ꯄꯣꯛꯍꯟꯕꯤꯔꯦ, ꯑꯗꯨꯒ ꯑꯩꯈꯣꯏ ꯄꯨꯝꯅꯃꯛꯄꯨ ꯃꯨꯁꯜꯃꯥꯟ ꯑꯣꯏꯍꯟꯕꯤꯔꯦ꯫ ꯁꯤ ꯑꯜꯂꯥꯍꯒꯤ ꯃꯥꯏꯀꯩꯗꯒꯤ ꯑꯆꯧꯕ ꯑꯦꯍꯁꯥꯟ ꯑꯃꯁꯨꯡ ꯀꯔꯝꯅꯤ꯫ ꯑꯩꯈꯣꯏꯁꯤ ꯃꯨꯁꯜꯃꯥꯟ ꯑꯣꯏꯕꯁꯤ ꯇꯁꯦꯡꯅꯃꯛꯀꯤ ꯑꯣꯏꯅ ꯑꯩꯈꯣꯏꯒꯤꯗꯃꯛꯇꯗꯤ ꯌꯥꯝꯅ ꯂꯥꯏꯕꯛ ꯐꯕ ꯄꯣꯠꯁꯛ ꯑꯃꯅꯦꯕ꯫ ꯑꯗꯨꯒ ꯑꯜꯂꯥꯍꯅ ꯗꯨꯅꯤꯌꯥ ꯑꯃꯁꯨꯡ ꯑꯥꯈꯤꯔꯠꯀꯤ ꯋꯥꯗꯥ ꯃꯌꯥꯝꯁꯤꯡꯁꯤꯗꯒꯤꯁꯨ, ꯖꯣ ꯗꯨꯅꯤꯌꯥꯗꯁꯨ ꯃꯥꯏ ꯄꯥꯛꯄ ꯑꯃꯁꯨꯡ ꯑꯥꯈꯤꯔꯠꯇꯁꯨ ꯃꯥꯏ ꯄꯥꯛꯄꯒꯤ ꯋꯥꯗꯥ ꯇꯧꯔꯤꯕ ꯃꯌꯥꯝꯁꯤꯡꯁꯤꯁꯨ ꯑꯩꯈꯣꯏ ꯃꯨꯁꯜꯃꯥꯟ ꯈꯛꯀꯤꯗꯃꯛꯇꯅꯦꯕ꯫ ꯗꯨꯅꯤꯌꯥꯁꯤꯗꯁꯨ ꯁꯥꯟꯇꯤ ꯑꯃꯁꯨꯡ ꯏꯠꯃꯤꯅꯥꯟꯒꯤ ꯁꯥꯠꯇ ꯂꯩꯕꯒꯤ ꯖꯣ ꯑꯜꯂꯥꯍ ꯑꯃꯁꯨꯡ ꯔꯁꯨꯜꯅ ꯑꯩꯈꯣꯏꯗ ꯈꯪꯍꯜꯂꯤꯕꯁꯤꯁꯨ ꯃꯨꯁꯜꯃꯥꯟ ꯈꯛꯇꯅꯦꯕ꯫ ꯃꯈꯣꯏꯗꯤ ꯑꯁꯦꯡꯕ ꯄꯛꯀꯥ ꯁꯆꯥ ꯃꯨꯁꯜꯃꯥꯟ ꯑꯣꯏꯔꯕꯗꯤ ꯁꯥꯟꯇꯤ ꯑꯃꯁꯨꯡ ꯏꯠꯃꯤꯅꯥꯟꯒꯤ ꯁꯥꯠꯇ ꯌꯥꯝꯅ ꯈꯨꯁꯤ ꯈꯨꯁꯤ, ꯔꯥꯖꯤ ꯔꯥꯖꯤ, ꯃꯥꯏ ꯄꯥꯛꯅ ꯗꯨꯅꯤꯌꯥꯗꯁꯨ ꯍꯤꯡꯉꯤ, ꯑꯗꯨꯒ ꯑꯥꯈꯤꯔꯠꯇꯁꯨ ꯃꯈꯣꯏꯒꯤꯗꯃꯛꯇ ꯖꯟꯅꯠ ꯇꯌꯥꯔ ꯇꯧꯔꯤꯕꯅꯤ ꯍꯥꯏꯕꯁꯤ ꯃꯨꯁꯜꯃꯥꯟꯒꯤꯗꯃꯛꯇꯅꯦꯕ꯫ ꯑꯗꯨꯅ ꯇꯁꯦꯡꯅꯃꯛꯀꯤ ꯑꯣꯏꯅ ꯑꯩꯈꯣꯏꯁꯤ ꯑꯜꯂꯥꯍꯅ ꯏꯃꯥꯟ ꯋꯥꯂꯥ ꯑꯃꯁꯨꯡ ꯃꯨꯁꯜꯃꯥꯟ ꯑꯣꯏꯍꯜꯂꯤꯕꯁꯤꯒꯤꯗꯃꯛꯇ ꯅꯣꯡꯃꯗ ꯑꯩꯈꯣꯏꯅ ꯑꯜꯂꯥꯍꯒꯤ ꯁꯨꯀ꯭ꯔ ꯑꯗꯥ ꯇꯧꯅꯉꯥꯏꯒꯤꯗꯃꯛꯇ, ꯁꯨꯀ꯭ꯔꯤꯌꯥꯅꯤꯒꯤ ꯇꯣꯔ ꯄꯔꯗ, ꯑꯜꯂꯥꯍꯒꯤ ꯃꯃꯥꯡꯗ ꯁꯨꯀ꯭ꯔꯤꯌꯥ ꯑꯗꯥ ꯇꯧꯅꯉꯥꯏꯒꯤꯗꯃꯛꯇ ꯅꯣꯡꯃꯁꯤꯗ ꯄꯨꯟꯁꯤ ꯆꯨꯞꯄ ꯄꯨꯡ 24ꯁꯤ ꯑꯜꯂꯥꯍꯒꯤ ꯃꯃꯥꯡꯗ ꯁꯖꯗꯥ ꯇꯥꯔꯒ ꯂꯩꯕ ꯃꯇꯝꯗꯁꯨ ꯑꯩꯈꯣꯏ ꯑꯗꯨꯒꯤ ꯍꯛ ꯑꯗꯥ ꯑꯣꯏꯕ ꯉꯝꯗ꯭ꯔꯤꯌꯦ, ꯉꯝꯃꯣꯏꯕ ꯀꯩꯗꯧꯅꯨꯡꯗ꯫ ꯃꯨꯁꯜꯃꯥꯟ ꯑꯣꯏꯍꯜꯂꯛꯏꯕꯁꯤ ꯑꯜꯂꯥꯍꯅ ꯈꯜꯂꯒ ꯑꯩꯈꯣꯏ ꯄꯨꯝꯅꯃꯛꯄꯨ ꯑꯣꯏꯍꯜꯂꯛꯄꯅꯤ꯫ ꯇꯁꯦꯡꯅꯃꯛꯀꯤ ꯑꯣꯏꯅ ꯍꯖꯔꯠ ꯃꯨꯁꯥ ꯑꯂꯩꯍꯤ ꯁꯂꯥꯇꯨ ꯋꯁꯁꯂꯥꯝꯒꯤ ꯃꯇꯥꯡꯗ ꯂꯥꯛꯏ꯫ ꯀꯔꯤꯅ? ꯍꯖꯔꯠ ꯃꯨꯁꯥ ꯍꯥꯏꯔꯤꯕꯁꯤ ꯑꯩꯈꯣꯏꯅ ꯈꯪꯕ ꯉꯝꯃꯦ, ꯀꯂꯤꯃꯨꯜꯂꯥꯍꯅꯤ, ꯑꯜꯂꯥꯍꯒꯤ ꯃꯅꯥꯛꯇ ꯋꯥꯔꯤ ꯁꯥꯟꯅꯕ ꯑꯃꯁꯨꯡ ꯑꯜꯂꯥꯍꯒ ꯍꯝ ꯀꯂꯥꯃꯤ ꯇꯧꯕ ꯅꯕꯤ ꯍꯥꯏꯔꯒꯗꯤ ꯍꯖꯔꯠ ꯃꯨꯁꯥ꯫ ꯀꯣꯍꯤꯇꯨꯔꯗ ꯆꯠꯂꯒ ꯑꯜꯂꯥꯍꯒ ꯍꯝ ꯀꯂꯥꯃꯤ ꯇꯧꯕ, ꯑꯗꯨꯅ ꯀꯂꯤꯃꯨꯜꯂꯥꯍ ꯍꯥꯏꯔꯤꯃꯦꯕ꯫ ꯖꯣ ꯃꯍꯥꯛꯀꯤ ꯊꯃꯣꯏ ꯃꯅꯨꯡꯗ ꯂꯥꯛꯄ ꯄꯣꯠꯁꯛ ꯈꯨꯗꯤꯡꯃꯛ ꯑꯜꯂꯥꯍꯗ ꯍꯪꯕ ꯉꯝꯕ, ꯑꯜꯂꯥꯍꯒ ꯋꯥꯔꯤ ꯁꯥꯟꯅꯕ ꯉꯝꯕ ꯈ꯭ꯋꯥꯏꯗꯒꯤ ꯑꯗꯨꯒꯨꯝꯂꯕ ꯖꯂꯤꯂꯨꯜ ꯀꯗꯔ ꯅꯕꯤ ꯍꯖꯔꯠ ꯃꯨꯁꯥ꯫ ꯍꯖꯔꯠ ꯃꯨꯁꯥꯒꯤ ꯃꯇꯥꯡꯗ ꯑꯩꯈꯣꯏ ꯂꯣꯏꯅꯃꯛ ꯈꯪꯅꯔꯕ ꯉꯥꯛꯇꯅꯤ꯫ ꯃꯍꯥꯛꯅ ꯍꯪꯉꯦꯕ ꯑꯜꯂꯥꯍꯗ, "ꯑꯦ ꯕꯥꯔꯤ ꯇꯥꯂꯥ, ꯅꯍꯥꯛꯇꯤ ꯀꯨꯗꯔꯠ ꯋꯥꯂꯥꯅꯤ, ꯅꯍꯥꯛꯇꯤ ꯇꯧꯕꯗ ꯉꯝꯕ ꯃꯄꯨꯅꯤ, ꯄꯨꯔꯤ ꯀꯥꯏꯅꯥꯠꯁꯤ ꯅꯍꯥꯛꯅ ꯁꯦꯝꯕꯅꯤ, ꯄꯨꯔꯤ ꯀꯥꯏꯅꯥꯠꯁꯤ ꯅꯍꯥꯛꯀꯤ ꯀꯟꯇ꯭ꯔꯣꯜꯗꯅꯤ, ꯅꯍꯥꯛꯅ ꯇꯧꯒꯦꯇ ꯉꯝꯕ ꯃꯄꯨ, ꯅꯍꯥꯛꯀꯤ ꯀꯕꯖꯥꯏ ꯀꯨꯗꯔꯠꯇ ꯂꯩꯔꯤꯕ ꯉꯥꯛꯇꯅꯤ꯫ ꯑꯗꯨꯅ ꯄꯨꯔꯤ ꯗꯨꯅꯤꯌꯥꯁꯤꯗ ꯂꯩꯔꯤꯕ ꯏꯟꯁꯥꯟ ꯃꯤꯑꯣꯏ ꯈꯨꯗꯤꯡꯃꯛ ꯑꯁꯤꯁꯨ ꯅꯍꯥꯛꯀꯤ ꯀꯕꯖꯥꯏ ꯀꯨꯗꯔꯠꯇꯒꯤ, ꯅꯍꯥꯛꯇꯤ ꯀꯥꯗꯤꯔ ꯑꯣꯏꯕꯅꯤꯅ, ꯅꯍꯥꯛꯇꯤ ꯇꯥꯀꯠ ꯋꯥꯂꯥꯅꯤꯅ, ꯅꯍꯥꯛꯇꯤ ꯉꯝꯕꯅꯤꯅ, ꯃꯨꯁꯜꯃꯥꯟ ꯂꯣꯏꯅꯃꯛ ꯑꯣꯏꯍꯟꯕ ꯌꯥꯏ, ꯏꯃꯥꯟ ꯋꯥꯂꯥ ꯂꯣꯏꯅꯃꯛ ꯑꯣꯏꯍꯜꯂꯒ ꯅꯍꯥꯛꯀꯤ ꯇꯥꯕꯦꯗꯥꯔꯤ ꯂꯣꯏꯅꯃꯛ ꯑꯣꯏꯍꯟꯕ ꯌꯥꯏ, ꯅꯍꯥꯛꯀꯤ ꯄꯨꯔꯤ ꯗꯨꯅꯤꯌꯥꯁꯤꯗ ꯂꯩꯔꯤꯕ ꯏꯟꯁꯥꯟ ꯈꯨꯗꯤꯡꯃꯛ ꯑꯁꯤ ꯅꯍꯥꯛꯀꯤ ꯍꯥꯏꯕ ꯏꯜꯍꯜꯂꯒ, ꯃꯨꯁꯜꯃꯥꯟ ꯑꯣꯏꯍꯜꯂꯒ ꯅꯍꯥꯛꯀꯤ ꯇꯥꯕꯦꯗꯥꯔꯤꯒꯤ ꯃꯅꯨꯡꯗ ꯊꯝꯕ ꯌꯥꯏ꯫ ꯑꯗꯣ ꯅꯍꯥꯛ ꯀꯔꯤ ꯃꯔꯝꯒꯤ ꯊꯝꯗ꯭ꯔꯤꯕꯅꯣ?" ꯁꯤꯅꯦꯕ ꯍꯖꯔꯠ ꯃꯨꯁꯥꯅ ꯍꯪꯉꯤꯁꯤꯁꯨ ꯌꯥꯝꯅ ꯄꯇꯤꯒꯤ ꯕꯥꯠꯅꯦꯕ ꯍꯪꯉꯤꯁꯤ꯫ ꯑꯩꯈꯣꯏꯒꯤꯗꯃꯛꯇꯗꯤ ꯁꯕꯛꯅꯦꯕ, ꯃꯣꯍꯇꯔꯝ ꯕꯨꯖꯨꯔꯒ ꯗꯣꯁꯇꯣ꯫ ꯇꯁꯦꯡꯅꯃꯛꯀꯤ ꯑꯜꯂꯥꯍꯅ ꯍꯥꯏꯌꯦꯕ, "ꯑꯦ ꯃꯨꯁꯥ, ꯅꯍꯥꯛꯀꯤ ꯄꯥꯎꯈꯨꯝ ꯑꯩꯅ ꯁꯨꯡꯁꯣꯏ ꯁꯣꯏꯗꯅꯃꯛꯀꯤ ꯄꯤꯒꯅꯤ꯫ ꯅꯍꯥꯛ ꯑꯩꯒꯤꯗꯃꯛꯇ ꯎꯍꯩ ꯋꯥꯍꯩ ꯈꯔ ꯄꯨꯔꯒ ꯂꯥꯛꯎ ꯍꯥꯏꯕꯗꯨꯅꯤ꯫ ꯑꯜꯂꯥꯍ ꯇꯥꯂꯥꯅ ꯍꯖꯔꯠ ꯃꯨꯁꯥꯗ ꯍꯥꯏꯔꯤꯁꯤ, "ꯑꯩꯒꯤꯗꯃꯛꯇ ꯎꯍꯩ ꯋꯥꯍꯩ ꯈꯔ ꯄꯨꯔꯒ ꯂꯥꯛꯎ꯫" ꯍꯖꯔꯠ ꯃꯨꯁꯥꯅ ꯑꯜꯂꯥꯍꯒꯤ ꯎꯍꯩ ꯋꯥꯍꯩ ꯄꯨꯅꯉꯥꯏꯒꯤꯗꯃꯛꯇ, ꯐ꯭ꯔꯨꯏꯠ, ꯐꯜ ꯐ꯭ꯔꯨꯏꯠ ꯄꯨꯔꯛꯅꯉꯥꯏꯒꯤꯗꯃꯛꯇ ꯂꯥꯛꯑꯦ꯫ ꯑꯜꯂꯥꯍꯅ ꯍꯥꯏꯔꯛꯄꯅꯤ, ꯚꯥꯏ, ꯑꯜꯂꯥꯍꯒ ꯍꯖꯔꯠ ꯃꯨꯁꯥꯒ ꯂꯩꯅꯔꯤꯕ ꯃꯔꯤ ꯌꯥꯝꯅ ꯆꯦꯠꯄ ꯃꯔꯤ꯫ ꯑꯍꯀꯥꯝ ꯑꯃꯠꯇꯒ ꯊꯥꯗꯣꯛꯇ꯭ꯔꯕ ꯑꯗꯨꯒꯨꯝꯂꯕ ꯑꯜꯂꯥꯍꯒꯤ ꯍꯔ ꯑꯦꯛ ꯋꯥꯍꯩ ꯈꯨꯗꯤꯡꯃꯛꯇ, ꯍꯔ ꯑꯦꯛ ꯑꯍꯀꯥꯝ ꯈꯨꯗꯤꯡꯃꯛꯇ ꯏꯜꯂꯤꯕ, ꯑꯜꯂꯥꯍꯒꯤ ꯃꯟꯁꯥꯒꯤ ꯃꯇꯨꯡ ꯏꯟꯅ ꯄꯨꯟꯁꯤ ꯂꯦꯜꯂꯤꯕ, ꯑꯗꯨꯛ ꯌꯥꯝꯅ ꯃꯔꯤ ꯂꯩꯅꯔꯤꯕ, ꯃꯤꯀꯨꯞ ꯑꯃꯠꯇ ꯑꯜꯂꯥꯍꯕꯨ ꯀꯥꯎꯕ ꯉꯝꯗ꯭ꯔꯤꯕ ꯑꯗꯨꯒꯨꯝꯂꯕ ꯍꯖꯔꯠ ꯃꯨꯁꯥ, ꯑꯗꯨꯒ ꯑꯜꯂꯥꯍꯒꯅꯦꯕ꯫ ꯑꯜꯂꯥꯍꯅ ꯍꯥꯏꯔꯛꯏꯁꯤꯁꯨ ꯌꯦꯡꯉꯣ, ꯑꯩꯈꯣꯏꯒꯤ ꯃꯄꯨ, ꯑꯩꯈꯣꯏꯒꯤ ꯃꯥꯂꯤꯛ, ꯍꯖꯔꯠ ꯃꯨꯁꯥꯒꯤꯁꯨ ꯃꯄꯨ, ꯍꯖꯔꯠ ꯃꯨꯁꯥꯒꯤꯁꯨ ꯃꯥꯂꯤꯛ, ꯇꯧꯕꯇ ꯉꯝꯕ ꯃꯍꯥꯛꯉꯣꯟꯗꯒꯤ ꯍꯦꯟꯕ ꯑꯃ ꯐꯥꯎꯕ ꯂꯩꯇꯦ ꯍꯥꯏꯔꯤꯃꯦꯕ꯫ ꯁꯨꯝꯅꯈꯛꯀꯤ ꯍꯖꯔꯠ ꯑꯕꯨ ꯕꯀꯔꯗ ꯑꯜꯂꯥꯍꯒꯤ ꯃꯥꯏꯀꯩꯗꯒꯤ ꯁꯂꯥꯝ ꯊꯥꯔꯛꯄ ꯃꯇꯝꯗ ꯍꯖꯔꯠ ꯑꯕꯨ ꯕꯀꯔꯒꯤ ꯊꯃꯣꯏ ꯃꯅꯨꯡꯗ ꯑꯗꯨꯛꯀꯤ ꯃꯇꯤꯛ ꯍꯔꯥꯎꯕ ꯑꯃ ꯄꯣꯛꯈ꯭ꯔꯤꯃꯦꯕ꯫ ꯁꯤꯗꯗꯤ ꯑꯜꯂꯥꯍ ꯑꯃꯁꯨꯡ ꯅꯕꯤꯒ ꯋꯥꯔꯤ ꯁꯥꯟꯅꯔꯤꯃꯦꯕ, ꯃꯨꯁꯥꯒ꯫ ꯑꯜꯂꯥꯍꯅ ꯍꯥꯏꯔꯛꯏꯕ ꯄꯣꯠꯁꯛꯇꯨꯗ ꯀꯌꯥ ꯌꯥꯝꯅ ꯐꯖꯅ ꯅꯤꯡꯊꯤ ꯅꯨꯡꯉꯥꯏꯅ ꯑꯟꯖꯥꯝ ꯄꯤꯔꯝꯃꯅꯤ ꯍꯥꯏꯕꯁꯤ ꯌꯦꯡꯉꯣꯕ, ꯑꯩꯈꯣꯏ ꯉꯥꯏꯍꯥꯛꯇꯪ ꯈꯟꯊꯁꯦꯕ꯫ ꯑꯩꯅ ꯍꯥꯏꯔꯛꯀꯗꯧꯔꯤꯕ ꯋꯥꯁꯤꯡꯁꯤ ꯇꯁꯦꯡꯅꯃꯛꯀꯤ ꯑꯣꯏꯅ ꯃꯇꯝ ꯇꯦꯟꯒꯦꯔꯥ ꯁꯥꯡꯒꯦꯔꯥ ꯃꯨꯟꯅ ꯇꯥꯁꯤ꯫ ꯃꯥꯏꯛꯁꯤꯗ ꯂꯩꯔꯤꯕ ꯇꯥꯕꯤꯔꯤꯕ ꯍꯖꯔꯥꯠꯁꯤꯡꯗꯨꯁꯨ ꯏꯟꯁꯥꯜꯂꯥꯍ ꯃꯨꯟꯅ ꯇꯥꯅꯁꯤ꯫ ꯑꯩꯈꯣꯏ ꯑꯃꯜꯒꯤ ꯅꯦꯠꯇ ꯇꯥꯁꯦꯕ꯫ ꯁꯨꯝꯅꯈꯛꯀꯤ ꯉꯥꯡꯉꯤꯕ ꯃꯍꯥꯛ ꯈꯛꯀꯤꯅꯦꯅ ꯈꯟꯗꯕ, ꯋꯥꯍꯩ ꯑꯃꯈꯛꯇꯪ ꯑꯃꯜ ꯇꯧꯈꯤꯕ, ꯑꯜꯍꯝꯗꯨꯂꯤꯜꯂꯥꯍ, ꯉꯥꯡꯉꯤꯕ ꯑꯩ ꯇꯁꯦꯡꯅꯃꯛꯀꯤ ꯑꯣꯏꯅ ꯀꯥꯟꯅꯕ ꯐꯪꯉꯕꯅꯤ, ꯑꯩꯒꯤꯁꯨ ꯀꯥꯟꯅꯔꯕ ꯐꯪꯉꯕꯅꯦ, ꯅꯈꯣꯏꯒꯤꯁꯨ ꯀꯥꯟꯅꯕ ꯐꯪꯕꯅꯦ꯫ ꯑꯗꯨꯅ ꯀꯔꯤꯒꯨꯝꯕ ꯑꯩꯅ ꯍꯥꯏꯈ꯭ꯔꯤꯕ ꯋꯥꯁꯤꯡꯁꯤꯗ ꯑꯃ ꯐꯥꯎꯕ ꯑꯃꯜ ꯇꯧꯈꯤꯗ꯭ꯔꯕ, ꯑꯗꯨ ꯑꯣꯏ ꯇꯥꯔꯒꯗꯤ ꯑꯩꯅ ꯁꯤꯗ ꯐꯝꯃꯒ ꯉꯥꯡꯕꯒꯤ ꯀꯔꯤꯝꯇ ꯀꯥꯟꯅꯕ ꯐꯪꯗꯦ꯫ ꯑꯗꯨꯅ ꯃꯨꯟꯅ ꯇꯥꯕ, ꯑꯃꯜꯒꯤ ꯅꯦꯠꯇ ꯇꯥꯕ ꯁꯤꯅꯤ꯫ ꯅꯩꯅꯒꯗꯧꯔꯤꯕ ꯈꯔ ꯈꯖꯤꯛꯁꯦ, ꯁꯤꯒꯤꯁꯤꯗ ꯑꯜꯂꯥꯍ ꯔꯁꯨꯜꯒꯤ ꯕꯥꯇꯦꯅꯤ ꯈꯛꯇ ꯈꯜꯂꯒ ꯑꯖꯃꯠ ꯑꯃꯁꯨꯡ ꯑꯩꯈꯣꯏ ꯏꯖꯠꯀꯤ ꯁꯥꯠꯇ ꯐꯖꯅ ꯐꯝꯕꯤꯔꯒ ꯑꯖꯃꯠꯀꯤ ꯁꯥꯠꯇ ꯇꯥꯕꯤꯕ, ꯁꯤ ꯈꯛꯇꯅꯤ꯫ ꯑꯃꯜ ꯇꯧꯕꯒꯤ ꯅꯤꯌꯠꯇ ꯇꯥꯕꯤꯕ꯫ ꯑꯗꯨꯅ ꯇꯁꯦꯡꯅꯃꯛꯀꯤ ꯑꯣꯏꯅ ꯍꯖꯔꯠ ꯃꯨꯁꯥ ꯑꯂꯩꯍꯤ ꯁꯂꯥꯇꯨ ꯁꯂꯥꯝꯁꯤꯅ ꯂꯥꯛꯑꯦꯕ꯫ ꯍꯖꯔꯠ ꯃꯨꯁꯥ ꯑꯂꯩꯍꯤ ꯁꯂꯥꯇꯨ ꯁꯂꯥꯝꯁꯤꯅ ꯂꯥꯛꯑꯦ꯫ ꯑꯗꯨꯒ ꯑꯜꯂꯥꯍꯒꯤꯅꯦꯅ ꯈꯜꯂꯤꯕ ꯐꯜ ꯐ꯭ꯔꯨꯏꯠꯁꯤ ꯈ꯭ꯋꯥꯏꯗꯒꯤ ꯐꯕ, ꯕꯦꯍꯇꯔꯤꯟ ꯑꯣꯏꯕ, ꯌꯥꯝꯅ ꯌꯥꯝꯅ ꯐꯖꯕ, ꯌꯥꯝꯅ ꯃꯇꯤꯛ ꯃꯒꯨꯟ ꯂꯩꯔꯕ ꯑꯗꯨꯒꯨꯝꯂꯕ ꯐꯜ ꯐ꯭ꯔꯨꯏꯠ ꯃꯌꯥꯝꯁꯤꯡꯗꯨꯗꯒꯤ, ꯎꯍꯩ ꯋꯥꯍꯩ ꯃꯌꯥꯝꯁꯤꯡꯗꯨ ꯈ꯭ꯋꯥꯏꯗꯒꯤ ꯐꯕ, ꯈ꯭ꯋꯥꯏꯗꯒꯤ ꯐꯖꯕ, ꯈ꯭ꯋꯥꯏꯗꯒꯤ ꯃꯒꯨꯟ ꯂꯩꯕ ꯑꯗꯨꯅꯦꯕ ꯈꯟꯒꯗꯧꯔꯤꯁꯦ꯫ ꯑꯩꯅ ꯑꯩꯒꯤ ꯅꯨꯡꯁꯤꯕ ꯑꯃꯒꯤꯗꯃꯛꯇ ꯄꯨꯕ ꯃꯇꯝꯗ ꯇꯁꯦꯡꯅꯃꯛꯀꯤ ꯑꯣꯏꯅ ꯑꯗꯨ ꯑꯣꯏꯅ ꯂꯣꯏꯅ ꯈꯟꯅꯕꯅꯦꯕ꯫ ꯍꯖꯔꯠ ꯃꯨꯁꯥꯅꯁꯨ ꯑꯗꯨ ꯈꯜꯂꯒꯅꯦꯕ ꯄꯨꯔꯒ ꯆꯠꯂꯤꯕꯁꯦ꯫ ꯑꯜꯂꯥꯍꯒꯤ ꯃꯃꯥꯡꯗ ꯄꯦꯁ ꯇꯧꯔꯦ꯫ ꯑꯜꯂꯥꯍꯅ ꯍꯪꯉꯦ, "ꯑꯦ ꯃꯨꯁꯥ, ꯄꯨꯔꯛꯂꯕ꯭ꯔꯥ?" "ꯄꯨꯔꯛꯂꯦ꯫" "ꯀꯔꯝ ꯍꯥꯏꯅ ꯄꯨꯔꯛꯏ? ꯀꯔꯝꯕ ꯃꯑꯣꯡꯗ ꯄꯨꯔꯛꯏ?" "ꯑꯦ ꯕꯥꯔꯤ ꯇꯥꯂꯥ, ꯇꯁꯦꯡꯅꯃꯛꯀꯤ ꯅꯍꯥꯛꯀꯤꯅꯤ ꯑꯣꯏꯕꯅꯤꯅ ꯈ꯭ꯋꯥꯏꯗꯒꯤ ꯐꯕ ꯐꯜ ꯐ꯭ꯔꯨꯏꯠꯇꯨ ꯈꯜꯂꯒ ꯄꯨꯔꯛꯏ" ꯁꯤꯅꯦꯕ ꯍꯥꯏꯔꯤꯁꯦ꯫ "ꯑꯦ ꯃꯨꯁꯥ, ꯇꯁꯦꯡꯅꯃꯛꯀꯤ ꯅꯪꯅ ꯑꯩꯉꯣꯟꯗ ꯍꯪꯈꯤꯕ ꯋꯥꯍꯪꯗꯨꯒꯤ ꯄꯥꯎꯈꯨꯝ ꯐꯪꯂꯕꯅꯤ" ꯁꯤꯅꯦ꯫ "ꯑꯦ ꯃꯨꯁꯥ, ꯄꯨꯔꯤ ꯗꯨꯅꯤꯌꯥꯁꯤꯗ ꯏꯟꯁꯥꯟ ꯃꯌꯥꯝ ꯑꯃ ꯂꯩ, ꯑꯗꯨ ꯑꯣꯏꯔꯒꯁꯨ ꯇꯁꯦꯡꯅꯃꯛꯀꯤ ꯑꯣꯏꯅ ꯖꯤꯁ ꯏꯟꯁꯥꯟꯕꯨ ꯑꯩꯅ ꯄꯥꯝꯂꯤꯕ ꯏꯟꯁꯥꯟꯗꯨ ꯑꯗꯨ ꯈꯛꯇ ꯑꯩꯒꯤ ꯃꯤ ꯑꯣꯏꯅ ꯊꯝꯕꯅꯤ꯫ ꯑꯩꯅ ꯄꯥꯝꯂꯤꯕ ꯏꯟꯁꯥꯟꯗꯣ ꯑꯗꯨ ꯈꯛꯇ ꯑꯩꯒꯤ ꯏꯃꯥꯟ ꯋꯥꯂꯥ ꯊꯝꯕꯅꯤ꯫ ꯑꯩꯅ ꯅꯨꯡꯁꯤꯔꯤꯕ ꯏꯟꯁꯥꯟꯗꯣ ꯑꯗꯨ ꯈꯛꯇ ꯑꯩꯒꯤ ꯑꯗꯨꯒꯨꯝꯂꯕ ꯑꯩꯒꯤ ꯈꯂꯤꯐꯥ ꯑꯣꯏꯅ ꯁꯦꯝꯕꯅꯤ" ꯁꯤ ꯍꯖꯔꯠ ꯃꯨꯁꯥꯗ ꯑꯜꯂꯥꯍ ꯇꯥꯂꯥꯅ ꯍꯥꯏꯔꯛꯏꯕꯅꯦ꯫ ꯇꯁꯦꯡꯅꯃꯛꯀꯤ ꯑꯣꯏꯅ ꯑꯗꯨꯅ ꯃꯣꯍꯇꯔꯝ ꯕꯨꯖꯨꯔꯒ ꯗꯣꯁꯇꯣ, ꯑꯩꯈꯣꯏꯁꯦ ꯃꯨꯁꯜꯃꯥꯟ ꯑꯣꯏꯍꯜꯂꯛꯏꯁꯦ, ꯁꯤ ꯀꯌꯥ ꯃꯇꯤꯛ ꯃꯒꯨꯟ ꯂꯩꯔꯅꯤ꯫ ꯑꯜꯂꯥꯍꯅ ꯈꯜꯂꯒ ꯑꯣꯏꯍꯜꯂꯛꯈ꯭ꯔꯤꯕꯅꯦꯕ꯫ ꯑꯜꯂꯥꯍꯅ ꯄꯥꯝꯃꯒꯗꯤ ꯄꯨꯔꯤ ꯗꯨꯅꯤꯌꯥꯗ ꯂꯩꯔꯤꯕ ꯃꯨꯁꯜꯃꯥꯟ ꯈꯨꯗꯤꯡꯃꯛ, ꯏꯟꯁꯥꯟ ꯈꯨꯗꯤꯡꯃꯛ ꯃꯨꯁꯜꯃꯥꯟ ꯑꯣꯏꯍꯜꯂꯝꯕ ꯌꯥꯏꯌꯦꯕ꯫ ꯑꯗꯨꯕꯨ ꯑꯜꯂꯥꯍꯅ ꯄꯥꯝꯂꯤꯕ ꯃꯤꯁꯛꯇꯨ ꯈꯛꯇꯅꯦꯕ꯫ ꯑꯩꯈꯣꯏ ꯉꯁꯤꯒꯤ ꯃꯐꯝꯁꯤꯗ ꯐꯝꯃꯤꯁꯤꯁꯨ ꯑꯜꯂꯥꯍꯅ ꯄꯥꯝꯂꯤꯕ ꯃꯤꯁꯛꯇꯨ ꯈꯛꯇꯅꯤ ꯆꯪꯁꯜꯂꯛꯂꯒ ꯐꯝꯍꯜꯂꯤꯕ꯫ ꯑꯜꯂꯥꯍꯅ ꯄꯥꯝꯂꯤꯕ ꯃꯤꯁꯛꯇꯨ ꯈꯛꯇꯅꯤ ꯑꯜꯂꯥꯍꯒꯤ ꯔꯁꯨꯜꯒꯤ ꯋꯥꯐꯝꯁꯤꯡꯁꯤ ꯃꯥꯒꯤ ꯃꯅꯥꯀꯣꯡꯗ ꯌꯧꯍꯜꯂꯤꯕ꯫ ꯈꯨꯗꯥꯒꯤ ꯀꯁꯝ, ꯄꯨꯔꯤ ꯗꯨꯅꯤꯌꯥꯁꯤꯗ ꯍꯖꯥꯔꯣ ꯅꯍꯤ ꯂꯥꯈꯣ, ꯃꯤ ꯂꯥꯈ ꯀꯌꯥ ꯑꯜꯂꯥꯍ ꯔꯁꯨꯜꯒꯤ ꯋꯥꯐꯝ ꯇꯥꯕ ꯐꯪꯗꯗꯅ ꯃꯐꯝ ꯀꯌꯥ ꯀꯌꯥꯗ ꯂꯩꯔꯤꯑꯕ꯫ ꯑꯗꯨ ꯍꯔ ꯃꯨꯁꯜꯃꯥꯟ ꯈꯨꯗꯤꯡꯃꯛꯀꯤꯁꯨ ꯖꯨꯝꯃꯦꯗꯥꯔꯤꯅꯦꯕ꯫ ꯑꯗꯨꯅꯅꯤ ꯑꯜꯂꯥꯍ ꯇꯥꯂꯥꯅꯁꯨ, ꯑꯜꯂꯥꯍꯒꯤ ꯔꯁꯨꯜꯅꯁꯨ ꯍꯥꯏꯔꯤꯕꯁꯤ, "ꯃꯟ ꯌꯨꯔꯤꯗꯤꯜꯂꯥꯍꯨ ꯌꯨꯐꯛꯀꯤꯍꯨ ꯐꯤꯗꯗꯤꯟ"꯫ ꯒꯥꯂꯤꯕꯟ ꯑꯗꯨꯒꯤ ꯍꯗꯤꯁꯇꯨꯒꯤ ꯃꯐꯍꯨꯝ, "ꯃꯟ ꯌꯨꯔꯤꯗꯤꯜꯂꯥꯍꯨ ꯈꯩꯔ ꯌꯨꯐꯛꯀꯤꯍꯨ ꯐꯤꯗꯗꯤꯟ"꯫ ꯖꯣ ꯑꯜꯂꯥꯍꯅ ꯀꯔꯤꯒꯨꯝꯕ ꯑꯐꯕ ꯑꯣꯏꯍꯟꯒꯦꯅ ꯈꯜꯂꯕ, ꯑꯗꯨ ꯑꯣꯏꯇꯥꯔꯒꯗꯤ ꯑꯩꯈꯣꯏꯒꯤ ꯗꯤꯟꯒꯤ ꯁꯍꯤ ꯁꯃꯠꯁꯤ ꯃꯉꯣꯟꯗ ꯄꯤꯅꯕꯤꯌꯦꯕ꯫ ꯑꯗꯨꯅ ꯑꯩꯈꯣꯏꯅ ꯃꯐꯝꯁꯤꯗ ꯐꯝꯂꯤꯕꯁꯨ ꯇꯁꯦꯡꯅꯃꯛꯀꯤ ꯑꯣꯏꯅ ꯑꯜꯂꯥꯍꯅ ꯑꯩꯈꯣꯏꯕꯨ ꯅꯨꯡꯁꯤꯕꯤꯕꯒꯤꯗꯃꯛꯇ, ꯃꯍꯥꯛꯀꯤ ꯕꯥꯠꯇꯦ ꯇꯥꯅꯉꯥꯏꯒꯤꯗꯃꯛꯇꯅꯦꯕ꯫ ꯑꯩꯈꯣꯏ ꯃꯨꯁꯜꯃꯥꯟ ꯑꯣꯏꯍꯜꯂꯛꯏꯁꯤꯁꯨ ꯑꯜꯂꯥꯍꯅ ꯅꯨꯡꯁꯤꯕꯤꯕꯒꯤꯗꯃꯛꯇꯅꯦꯕ꯫ ꯑꯗꯨꯅ ꯃꯨꯁꯜꯃꯥꯟ ꯑꯣꯏꯕꯒꯤ, ꯃꯨꯁꯜꯃꯥꯟꯒꯤ ꯍꯦꯁꯦꯠꯇꯨꯒꯤ ꯃꯇꯨꯡ ꯏꯟꯅ ꯂꯩꯕꯤꯔꯕ, ꯍꯌꯦꯡ ꯀꯌꯥꯃꯠꯀꯤ ꯅꯨꯃꯤꯠꯇ ꯑꯜꯂꯥꯍꯅ ꯁꯨꯡꯁꯣꯏ ꯁꯣꯏꯗꯅꯃꯛꯀꯤ ꯑꯩꯈꯣꯏꯕꯨ ꯃꯥꯐꯤ ꯇꯂꯥꯐꯤ ꯇꯧꯔꯒ ꯖꯟꯅꯠꯀꯤ ꯃꯨꯁꯇꯍꯤꯛ ꯑꯣꯏꯍꯟꯕꯤꯒꯅꯦꯕ꯫ ꯁꯤꯗꯁꯨ ꯑꯜꯂꯥꯍꯅ ꯅꯨꯡꯁꯤꯕꯤꯗꯅ ꯃꯨꯁꯜꯃꯥꯟꯒꯤ ꯃꯅꯨꯡꯗ ꯆꯜꯍꯟꯕꯤꯔꯒ ꯃꯨꯁꯜꯃꯥꯟꯒꯤ ꯍꯦꯁꯤꯌꯠꯀꯤ ꯃꯇꯨꯡ ꯏꯟꯅ ꯑꯩꯈꯣꯏꯅ ꯂꯩꯗ꯭ꯔꯕ, ꯍꯌꯦꯡ ꯀꯌꯥꯃꯠꯀꯤ ꯅꯨꯃꯤꯠꯇ ꯍꯪꯉꯛꯄ ꯃꯇꯝꯗ ꯅꯈꯣꯏꯗ ꯑꯩꯅ ꯇꯟꯖꯥ ꯄꯤꯈꯤꯕꯅꯤ, ꯃꯣꯀꯥ ꯄꯤꯈꯤꯕꯅꯤ, ꯅꯈꯣꯏꯒꯤ ꯃꯅꯥꯛꯇ ꯑꯗꯨꯒꯨꯝꯂꯕ ꯗꯤꯟꯒꯤ ꯗꯥꯏ ꯀꯌꯥ ꯂꯥꯛꯍꯟꯈꯤꯕꯅꯤ, ꯍꯥꯏꯍꯟꯈꯤꯕꯅꯤ, ꯅꯪꯅ ꯑꯗꯨꯒꯤ ꯃꯇꯝ ꯑꯗꯨꯗ ꯃꯇꯝꯁꯨ ꯃꯥꯡꯍꯟꯈ꯭ꯔꯦ꯫ ꯍꯧꯖꯤꯛ ꯎꯔꯕ ꯃꯇꯨꯡꯗ ꯑꯃꯨꯛꯀ ارجعي إلى ربك راضية مرضية, ꯍꯟꯗꯅ ꯊꯥꯕꯤꯌꯨ ꯍꯥꯏꯔꯤꯃꯦꯕ꯫ ꯀꯩꯗꯧꯅꯨꯡꯗ ꯌꯥꯔꯔꯣꯏ꯫ ꯑꯗꯨꯅ ꯖꯣ ꯐꯦꯁꯂꯥ ꯇꯥꯒꯗꯕꯗꯨ ꯑꯗꯨꯒꯤ ꯃꯇꯝ ꯑꯗꯨꯗ ꯐꯦꯁꯂꯥ ꯇꯥꯈ꯭ꯔꯅꯦꯕ꯫ ꯀꯥꯐꯤꯔꯁꯤꯡꯁꯤꯅꯁꯨ ꯎꯔꯕ ꯃꯇꯨꯡꯗ, "ꯑꯦ ꯑꯜꯂꯥꯍ, ꯑꯩꯈꯣꯏꯅ ꯂꯣꯏꯅꯃꯛ ꯎꯔꯦ, ꯑꯩꯈꯣꯏꯅ ꯂꯣꯏꯅꯃꯛ ꯈꯪꯉꯦ, ꯍꯟꯗꯅ ꯗꯨꯅꯤꯌꯥꯗ ꯊꯥꯕꯤꯌꯨ" ꯍꯥꯏꯔꯛꯏꯃꯦꯕ, ꯍꯥꯏꯔꯛꯀꯗꯧꯔꯤꯃꯦꯕ꯫ ꯑꯗꯨꯒꯤ ꯃꯇꯝꯗꯨꯗ ꯇꯟꯖꯥ ꯂꯣꯏꯈ꯭ꯔꯦ, ꯃꯣꯍꯇꯔꯝ ꯖꯨꯒꯣ ꯗꯣꯁꯇꯣ꯫ ꯇꯁꯦꯡꯅꯃꯛꯀꯤ ꯑꯣꯏꯅ ꯍꯥꯏꯖꯅꯤꯡꯕꯗꯤ ꯀꯔꯤꯅꯣ ꯍꯥꯏꯕ ꯃꯇꯝꯗ, ꯑꯩꯈꯣꯏꯁꯦ ꯌꯥꯝꯅ ꯂꯥꯏꯕꯛ ꯐꯕ ꯑꯗꯨꯒꯨꯝꯂꯕ ꯎꯝꯃꯠꯇꯨꯅꯦꯕ꯫ ꯇꯁꯦꯡꯅꯃꯛꯀꯤ ꯑꯣꯏꯅ ꯑꯍꯀꯥꯝ, ꯍꯔ ꯑꯍꯀꯥꯝ ꯈꯨꯗꯤꯡꯃꯛꯇꯁꯨ ꯍꯥꯟꯅꯒꯤ ꯅꯕꯤꯁꯤꯡꯗꯨꯗꯩꯁꯨ ꯂꯥꯏꯍꯜꯂꯤꯃꯦꯕ꯫ ꯑꯩꯈꯣꯏꯒꯤ ꯑꯍꯀꯥꯝ, ꯑꯩꯈꯣꯏꯗ ꯊꯥꯔꯛꯏꯕ ꯑꯍꯀꯥꯝꯁꯤꯡꯁꯤꯅ ꯈ꯭ꯋꯥꯏꯗꯒꯤ ꯑꯃꯨꯛꯀ ꯂꯥꯏꯍꯜꯂꯤꯃꯦꯕ꯫ ꯑꯗꯨꯒ ꯈ꯭ꯋꯥꯏꯗꯒꯤ ꯑꯜꯂꯥꯍꯅ ꯅꯨꯡꯁꯤꯕ ꯅꯕꯤꯗꯨꯒꯤ ꯎꯝꯃꯠꯇꯨꯒꯤ ꯃꯅꯨꯡꯗꯁꯨ ꯑꯃꯨꯛꯀ ꯆꯜꯍꯜꯂꯤꯃꯦꯕ꯫ ꯑꯗꯨꯒꯅꯦꯕ ꯑꯩꯈꯣꯏꯅ, ꯑꯗꯨꯒ ꯍꯌꯦꯡ ꯀꯌꯥꯃꯠꯀꯤ ꯅꯨꯃꯤꯠꯇꯁꯨ, ꯍꯌꯦꯡ ꯀꯌꯥꯃꯠꯀꯤ ꯅꯨꯃꯤꯠꯇꯁꯨ ꯁꯤꯐꯥꯑꯠ ꯇꯧꯕꯒꯤ, ꯁꯤꯐꯥꯑꯇꯦ ꯀꯨꯕ꯭ꯔꯥ ꯑꯃꯁꯨꯡ ꯁꯨꯒ꯭ꯔꯥ ꯑꯅꯤꯃꯛꯀꯤ ꯖꯤꯝꯃꯥꯁꯨ ꯑꯩꯈꯣꯏꯒꯤ ꯑꯜꯂꯥꯍꯒꯤ ꯔꯁꯨꯜꯗꯅꯦꯕ, ꯁꯤꯒꯤ ꯎꯝꯃꯠꯁꯤꯗꯁꯨꯅꯦꯕ꯫ ꯁꯨꯒ꯭ꯔꯥꯗꯨꯗꯤ ꯍꯔ ꯎꯝꯃꯠ ꯈꯨꯗꯤꯡꯃꯛꯀꯤ ꯑꯜꯂꯥꯍꯅ ꯏꯖꯥꯖꯠ ꯄꯤꯕ ꯌꯥꯏ꯫ ꯀꯨꯕ꯭ꯔꯥ ꯑꯩꯈꯣꯏꯒꯤ ꯅꯕꯤꯒꯤ ꯃꯊꯛꯇꯅꯦꯕ ꯂꯩꯔꯤꯁꯤ, ꯁꯤꯐꯥꯑꯠ, ꯑꯆꯧꯕ ꯁꯤꯐꯥꯑꯠ ꯇꯧꯕꯒꯤ꯫ ꯑꯩꯈꯣꯏ ꯂꯣꯏꯅꯃꯛ ꯅꯕꯤꯅ ꯁꯤꯐꯥꯑꯠ ꯇꯧꯕꯤꯔꯕ ꯃꯇꯨꯡꯗꯨꯗꯅꯦꯕ ꯑꯩꯈꯣꯏ ꯂꯣꯏꯅꯃꯛ ꯅꯖꯥꯠ ꯐꯪꯒꯗꯧꯔꯤꯕꯁꯤ꯫ ꯁꯤꯒꯤ ꯍꯌꯦꯡ ꯗꯨꯅꯤꯌꯥꯗꯁꯨ ꯑꯜꯂꯥꯍꯒꯤ ꯔꯁꯨꯜꯅ ꯑꯩꯈꯣꯏꯒꯤꯗꯃꯛꯇ ꯋꯥꯕꯤꯔꯝꯕ, ꯀꯞꯄꯤꯔꯝꯕ, ꯂꯥꯎꯕꯤꯔꯝꯕ ꯃꯌꯥꯝ, ꯅꯤꯕꯤꯔꯝꯕ ꯃꯌꯥꯝ, ꯀꯌꯥꯃꯠꯀꯤ ꯅꯨꯃꯤꯠꯇꯁꯨ ꯑꯩꯈꯣꯏꯕꯨ ꯀꯥꯎꯊꯣꯛꯑꯣꯏꯗꯧꯔꯤꯃꯦꯕ, ꯃꯨꯍꯇꯔꯝ ꯕꯨꯖꯨꯔꯒꯣ ꯗꯣꯁꯇꯣ꯫ ꯑꯗꯨꯒ ꯑꯩꯈꯣꯏꯅ ꯄꯨꯟꯁꯤ ꯂꯦꯜꯂꯤꯁꯤꯗꯤ ꯇꯁꯦꯡꯅꯃꯛꯀꯤ ꯑꯣꯏꯅ ꯃꯤꯀꯨꯞ ꯑꯃꯇꯪ ꯈꯟꯊꯔꯒ ꯌꯦꯡꯕ ꯃꯇꯝꯗ, ꯃꯤꯀꯨꯞ ꯑꯃꯇꯪ ꯈꯟꯊꯔꯒ ꯌꯦꯡꯕ ꯃꯇꯝꯗ ꯑꯐꯁꯣꯁꯅꯤ꯫ ꯍꯌꯦꯡ ꯅꯕꯤ ꯑꯂꯩꯍꯤ ꯁꯂꯥꯇꯨ ꯋꯁꯁꯂꯥꯝꯒꯤ ꯃꯃꯥꯡꯗ ꯑꯩꯈꯣꯏꯒꯤ ꯅꯥꯃꯥꯏ ꯑꯃꯥꯜꯁꯤ ꯌꯧꯔꯕ ꯃꯇꯨꯡꯗꯨꯗ, ꯅꯕꯤ ꯑꯂꯩꯍꯤ ꯁꯂꯥꯇꯨ ꯋꯁꯁꯂꯥꯝꯁꯤꯅ ꯑꯩꯈꯣꯏꯒꯤꯗꯃꯛꯇ ꯀꯔꯤꯅꯣꯕ ꯈꯟꯒꯗꯧꯔꯤꯕꯁꯦ? ꯑꯗꯨꯅ ꯑꯐꯁꯣꯁꯅꯤ, ꯇꯁꯦꯡꯅꯃꯛꯀꯤ ꯑꯣꯏꯅ꯫ ꯑꯗꯣ ꯍꯧꯖꯤꯛꯁꯨ ꯑꯜꯂꯥꯍꯅ ꯑꯃꯁꯨꯡ ꯑꯩꯈꯣꯏꯗ ꯄꯥꯡꯒꯜ ꯄꯤꯅꯗꯅ ꯑꯩꯈꯣꯏ ꯍꯧꯖꯤꯛꯁꯨ ꯃꯇꯝ ꯂꯩꯔꯤꯑꯕ꯫ ꯍꯧꯈꯤꯕ ꯄꯨꯝꯅꯃꯛ ꯍꯧꯈ꯭ꯔꯦ꯫ ꯂꯥꯛꯀꯗꯧꯔꯤꯕ ꯈꯔ ꯃꯇꯝ, ꯄꯨꯟꯁꯤ ꯃꯇꯦꯛ ꯈꯔꯁꯤꯒꯤꯗꯃꯛꯇ ꯇꯁꯦꯡꯅꯃꯛꯀꯤ ꯈꯤꯇꯪꯇꯪ ꯑꯩꯈꯣꯏꯗ ꯐꯤꯀꯔ ꯇꯧꯁꯦꯕ, ꯐꯤꯀꯔ ꯆꯦꯟꯁꯦꯕ, ꯋꯥꯈꯜ ꯈꯟꯊꯁꯦꯕ꯫ ꯑꯩꯈꯣꯏ ꯍꯧꯖꯤꯛ ꯃꯥꯡꯗ ꯇꯁꯦꯡꯅꯃꯛꯀꯤ ꯑꯆꯧꯕ ꯅꯨꯃꯤꯠ ꯑꯃ, ꯌꯥꯝꯅ ꯑꯜꯂꯥꯍꯒꯤ ꯅꯁꯗꯤꯛꯇ ꯃꯇꯤꯛ ꯃꯒꯨꯟ ꯂꯩꯕ ꯅꯨꯃꯤꯠ ꯑꯃꯁꯨ ꯂꯥꯛꯏꯌꯦꯕ꯫ ꯑꯩꯈꯣꯏ ꯅꯈꯣꯏ ꯈꯪꯅꯔꯕꯣ? ꯍꯧꯖꯤꯛ ꯑꯃꯐꯥꯎ ꯈꯪꯍꯟꯈꯤꯔꯣꯏꯕ ꯀꯔꯝꯕ ꯅꯨꯃꯤꯠꯇ ꯂꯥꯛꯏꯁꯦ ꯍꯥꯏꯕꯗꯤ꯫ ꯔꯝꯖꯥꯟ ꯊꯥ ꯂꯥꯛꯀꯗꯧꯔꯤꯁꯤꯁꯨ ꯈꯪꯗꯕ ꯀꯣꯡꯒꯥꯏ ꯑꯃꯅꯦꯕ꯫ ꯀꯔꯝꯕ ꯅꯨꯃꯤꯠꯇꯒꯤꯅꯣ, ꯀꯔꯝ ꯀꯥꯟꯗꯒꯤꯅꯣ, ꯀꯔꯝꯕ ꯊꯥꯗꯒꯤꯅꯣ ꯍꯥꯏꯕꯁꯦ ꯁꯤꯁꯨ ꯈꯪꯗꯕ ꯀꯣꯡꯒꯥꯏ ꯑꯃꯅꯦꯕ꯫ ꯑꯩꯈꯣꯏ ꯃꯨꯁꯜꯃꯥꯟ ꯑꯣꯏꯇꯥꯔꯒꯗꯤ ꯃꯨꯁꯜꯃꯥꯟꯒꯤ ꯍꯦꯁꯤꯌꯠꯇ ꯑꯁꯤꯒꯨꯝꯂꯕ ꯑꯜꯂꯥꯍꯒꯤ ꯑꯍꯀꯥꯝ, ꯑꯆꯧ ꯑꯆꯧꯕ ꯑꯍꯀꯥꯝ, ꯐꯔꯥꯏꯖ ꯈꯔꯁꯤꯗꯤ ꯑꯩꯈꯣꯏ ꯈꯪꯐꯝ ꯊꯣꯛꯑꯦꯕ, ꯙ꯭ꯌꯥꯟꯗ ꯊꯝꯐꯝ ꯊꯣꯛꯑꯦꯕ, ꯋꯥꯈꯜꯗ ꯊꯝꯐꯝ ꯊꯣꯛꯑꯦꯕ꯫ ꯑꯜꯂꯥꯍ ꯑꯃꯁꯨꯡ ꯔꯁꯨꯜꯅ ꯑꯩꯈꯣꯏꯕꯨ ꯅꯨꯡꯁꯤꯍꯟꯒꯦ, ꯌꯥꯍꯟꯒꯦ ꯍꯥꯏꯕ ꯑꯣꯏꯇꯥꯔꯒꯗꯤ꯫ ꯂꯥꯛꯏꯕ ꯉꯁꯤ ꯅꯤꯡꯊꯧꯀꯥꯕ ꯂꯩꯕꯥꯛꯄꯣꯛꯄ ꯑꯣꯏꯔꯝꯒꯅꯤ꯫ ꯂꯥꯛꯏꯕ ꯏꯔꯥꯏ ꯅꯨꯃꯤꯠꯀꯤ ꯑꯍꯤꯡꯁꯦ ꯁꯤ ꯀꯔꯝꯕ ꯑꯍꯤꯡꯅꯣ ꯈꯪꯉꯕ꯭ꯔꯣ? ꯁꯕꯦ ꯕꯔꯥꯠꯀꯤ ꯑꯍꯤꯡꯗꯨꯅꯦ, ꯃꯨꯍꯇꯔꯝ ꯕꯨꯖꯨꯔꯒꯣ ꯗꯣꯁꯇꯣ꯫ ꯁꯕꯦ ꯕꯔꯥꯠꯀꯤ ꯑꯍꯤꯡ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗꯤ ꯔꯝꯖꯥꯟ ꯊꯥꯁꯤ ꯂꯥꯛꯇ꯭ꯔꯤꯉꯩꯒꯤ ꯊꯥ 2ꯒꯤ ꯃꯃꯥꯡꯗ ꯇꯌꯥꯔꯤ ꯇꯧꯔꯤꯃꯦꯕ꯫ ꯔꯝꯖꯥꯟ ꯊꯥꯁꯤꯅ ꯂꯥꯛꯇ꯭ꯔꯤꯉꯩꯗ ꯊꯥ 2ꯒꯤ ꯃꯃꯥꯡꯗ ꯇꯌꯥꯔꯤ ꯇꯧꯔꯤꯃꯦꯕ꯫ ꯔꯝꯖꯥꯟ ꯊꯥꯁꯤꯒꯤ ꯃꯇꯤꯛ ꯃꯒꯨꯟꯁꯦ ꯑꯩꯈꯣꯏꯗ ꯇꯥꯛꯅꯉꯥꯏꯒꯤꯗꯃꯛꯇ, ꯈꯪꯍꯟꯅꯉꯥꯏꯒꯤꯗꯃꯛꯇ꯫ ꯑꯩꯈꯣꯏꯗ ꯌꯨꯝꯗ ꯑꯆꯧꯕ ꯐꯪꯁꯟ ꯑꯃ ꯇꯧꯕ ꯑꯣꯏꯇꯥꯔꯒꯗꯤ, ꯃꯨꯍꯇꯔꯝ ꯕꯨꯖꯨꯔꯒꯣ ꯗꯣꯁꯇꯣ, ꯐꯪꯁꯟꯗꯨ ꯖꯤꯇꯅꯥ ꯆꯥꯎꯔꯤ ꯃꯇꯤꯛ ꯎꯠꯇꯅ ꯑꯗꯨꯒꯤ ꯃꯃꯥꯡ ꯃꯃꯥꯡ ꯀꯌꯥ ꯀꯌꯥꯗ ꯑꯩꯈꯣꯏ ꯇꯌꯥꯔꯤ ꯇꯧꯋꯦꯕ꯫ ꯂꯨꯍꯣꯡꯕ ꯂꯩꯔꯦ, ꯑꯗꯨ ꯇꯥꯔꯒꯗꯤ ꯊꯥ ꯀꯌꯥꯒꯤ ꯃꯃꯥꯡꯗꯅꯣ ꯑꯩꯈꯣꯏꯅ ꯇꯌꯥꯔꯤ ꯇꯧꯔꯤꯕꯁꯤ? ꯑꯜꯂꯥꯍꯒꯤ ꯔꯁꯨꯜꯁꯨ ꯔꯝꯖꯥꯟ ꯊꯥꯁꯤ ꯂꯥꯛꯇ꯭ꯔꯤꯉꯩ ꯃꯃꯥꯡꯗ, "اللهم بارك لنا رجب وشعبان وبلغنا رمضان" ꯁꯤ ꯗꯨꯋꯥ ꯇꯧꯔꯝꯃꯤꯃꯦ꯫ ꯑꯦ ꯑꯜꯂꯥꯍ, ꯅꯍꯥꯛꯅ ꯔꯖꯕ ꯑꯃꯁꯨꯡ ꯁꯥꯕꯥꯟꯗ ꯕꯔꯀꯠ ꯄꯤꯅꯕꯤꯌꯨ, ꯔꯝꯖꯥꯟ ꯊꯥ ꯐꯥꯎꯕ ꯌꯧꯍꯟꯕꯤꯌꯨ ꯍꯥꯏꯕꯁꯦ, ꯁꯤ ꯑꯜꯂꯥꯍꯒꯤ ꯔꯁꯨꯜꯅ ꯊꯥ 2ꯒꯤ ꯃꯃꯥꯡꯗꯒꯤ ꯗꯨꯋꯥ ꯇꯧꯔꯛꯈ꯭ꯔꯕꯅꯦꯕ, ꯇꯌꯥꯔꯤ ꯇꯧꯔꯛꯈ꯭ꯔꯕꯅꯦꯕ꯫ ꯁꯤ꯫ ꯑꯗꯨꯒ ꯍꯖꯔꯠ ꯑꯝꯃꯥ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯥꯒꯤ ꯍꯗꯤꯁꯀꯤ ꯃꯇꯨꯡ ꯏꯟꯅ, ꯖꯤꯇꯅꯥ ꯆꯍꯤ ꯆꯨꯞꯄꯁꯤꯒꯤ ꯃꯅꯨꯡꯗ ꯖꯣ ꯁꯥꯕꯥꯟ ꯊꯥꯁꯤꯒꯤꯗ ꯔꯣꯖꯥ ꯍꯦꯜꯂꯤꯕ ꯁꯨꯝꯅ, ꯑꯁꯨꯝꯅ ꯑꯇꯣꯞꯄ ꯊꯥꯗ ꯀꯩꯗꯧꯅꯨꯡꯗ ꯍꯦꯜꯂꯝꯗꯦ꯫ ꯁꯤ ꯑꯇꯣꯞꯄ ꯊꯥꯗ ꯀꯩꯅꯣ, ꯁꯤꯒꯤ ꯍꯗꯤꯁꯁꯤꯒꯤ ꯃꯇꯥꯡꯗ ꯃꯨꯐꯁꯤꯔꯤꯟ ꯀꯌꯥꯅꯁꯨ ꯅꯩꯅꯈ꯭ꯔꯦ, ꯅꯩꯅꯔꯤꯑꯕ꯫ ꯁꯍꯥꯕꯥꯏ ꯀꯦꯔꯥꯝꯁꯤꯡꯁꯤꯅꯁꯨ ꯑꯜꯂꯥꯍꯒꯤ ꯔꯁꯨꯜꯗ ꯍꯪꯉꯦꯃꯦꯕ, "ꯌꯥ ꯔꯁꯨꯜ ꯑꯜꯂꯥꯍ, ꯑꯇꯣꯞꯄ ꯊꯥꯁꯤꯡꯁꯤꯗ ꯍꯦꯟꯕꯗꯒꯤ ꯁꯤꯒꯤ ꯊꯥꯁꯤꯡꯁꯤꯅ ꯈ꯭ꯋꯥꯏꯗꯒꯤ ꯍꯦꯟꯅ ꯌꯥꯝꯅ ꯃꯇꯤꯛ ꯃꯒꯨꯟ ꯂꯩꯅ ꯑꯃꯁꯨꯡ ꯌꯥꯝꯅ ꯇꯔꯤꯀꯥꯒꯤ ꯁꯥꯠꯇ, ꯌꯥꯝꯅ ꯄꯥꯕꯟꯗꯤꯒꯤ ꯁꯥꯠꯇ ꯅꯍꯥꯛꯅ ꯔꯣꯖꯥ ꯍꯦꯜꯂꯤꯁꯤꯒꯤ ꯃꯔꯝ?" ꯁꯍꯥꯕꯥꯏ ꯀꯦꯔꯥꯝꯗꯤ ꯖꯣ ꯒ꯭ꯌꯥꯟ ꯇꯥꯔꯛꯇꯕ ꯍꯪꯕꯒꯤ ꯊꯕꯛꯅꯦꯕ ꯃꯈꯣꯏꯅ ꯇꯧꯔꯤꯁꯤ꯫ ꯃꯈꯣꯏꯅ ꯍꯪꯕꯒꯤ ꯈꯨꯗꯥꯒꯤ ꯀꯁꯝ ꯑꯩꯈꯣꯏꯅ ꯂꯥꯏꯔꯤꯕꯅꯤ꯫ ꯃꯈꯣꯏꯅ ꯑꯜꯂꯥꯍꯒꯤ ꯔꯁꯨꯜꯗ ꯍꯪꯉꯝꯗ꯭ꯔꯕ ꯈꯪꯉꯔꯣꯏ ꯑꯩꯈꯣꯏ ꯀꯔꯤꯝꯇ꯫ ꯍꯪꯕꯗ ꯃꯈꯣꯏ ꯈ꯭ꯋꯥꯏꯗꯒꯤ ꯅꯝꯕꯔ 1ꯗꯅꯦꯕ ꯂꯩꯔꯝꯃꯤꯁꯦ꯫ ꯍꯪꯉꯕ ꯃꯇꯨꯡꯗꯨꯗꯒꯤ ꯑꯜꯂꯥꯍꯒꯤ ꯔꯁꯨꯜꯒꯤ ꯑꯗꯨꯒꯨꯝꯂꯕ ꯑꯁꯥꯟ ꯑꯁꯥꯟ ꯑꯣꯏꯕ ꯑꯩꯈꯣꯏꯒꯤ ꯀꯥꯟꯅ ꯀꯥꯟꯅꯔꯕ ꯋꯥꯍꯪ ꯀꯌꯥ ꯑꯗꯨꯒꯤ ꯄꯥꯎꯈꯨꯝꯁꯦ ꯐꯪꯈ꯭ꯔꯤꯃꯦꯕ꯫ ꯅꯠꯇ꯭ꯔꯗꯤ ꯀꯗꯥꯏ ꯐꯪꯉꯨꯅꯤꯒꯦ? ꯑꯩꯈꯣꯏꯗꯤ ꯁꯨꯝꯅ ꯈꯛꯀꯤ ꯙꯞ ꯇꯧꯅꯉꯥꯏꯒꯤꯗꯃꯛꯇ ꯃꯁꯂꯥ ꯍꯪꯕ ꯅꯠꯇꯅ ꯑꯃꯜ ꯇꯧꯅꯉꯥꯏꯗꯤ ꯍꯪꯕ ꯅꯠꯇꯦꯕ꯫ ꯁꯍꯥꯕꯥꯏ ꯀꯤꯔꯥꯝꯗꯤ ꯚꯥꯏ ꯍꯪꯁꯨ ꯍꯪꯉꯤ, ꯍꯪꯕꯒ ꯑꯃꯜꯅꯦꯕ ꯇꯧꯔꯤꯁꯦ꯫ ꯁꯍꯥꯕꯥꯏ ꯀꯤꯔꯥꯝꯗꯤ ꯍꯪꯕꯒ ꯑꯜꯂꯥꯍꯒꯤ ꯔꯁꯨꯜꯗꯒꯤ ꯄꯥꯎꯈꯨꯝ ꯐꯪꯕꯒ ꯑꯃꯜ꯫ ꯑꯩꯈꯣꯏꯅ ꯍꯪꯉꯤꯁꯤꯅ ꯑꯩꯈꯣꯏ ꯈꯟꯊꯔꯁꯤ, ꯑꯩ ꯍꯥꯏꯔꯔꯣꯏꯒꯦ꯫ ꯀꯔꯤ ꯃꯔꯝꯒꯤ ꯑꯩꯈꯣꯏꯅ ꯍꯪꯉꯤꯃꯣ ꯁꯤ? ꯈꯨꯗꯥꯒꯤ ꯀꯁꯝ ꯆꯥꯔꯒꯁꯨ ꯍꯥꯅꯤꯁ ꯑꯣꯏꯔꯣꯏ꯫ 100ꯗ ꯑꯃꯈꯛꯇꯅꯤ ꯖꯣ ꯑꯃꯜ ꯇꯧꯖꯒꯦꯅ ꯈꯪꯖꯒꯦꯅ ꯍꯪꯉꯤꯁꯤ꯫ ꯈꯪꯉꯒ ꯑꯃꯜ ꯇꯧꯖꯒꯦꯅ ꯍꯪꯉꯤꯁꯦ 100ꯗ ꯑꯃ ꯑꯣꯏꯔꯝꯕ ꯌꯥꯏ, ꯒꯥꯂꯤꯕꯟ ꯑꯗꯨꯁꯨ ꯑꯣꯏꯔꯝꯗꯕ ꯌꯥꯏ꯫ ꯑꯜꯂꯥꯍ ꯖꯥꯅꯦ, ꯈꯨꯗꯥ ꯖꯥꯅꯦ꯫ ꯑꯗꯨꯅ ꯑꯌꯥꯝꯕꯅ ꯀꯗꯥꯏꯗ? ꯑꯗꯨꯅ ꯕꯍꯔꯍꯥꯜ, ꯁꯍꯥꯕꯥꯏ ꯀꯦꯔꯥꯝꯁꯤꯡꯁꯤꯅ ꯍꯪꯉꯦꯕ, "ꯌꯥ ꯔꯁꯨꯂꯜꯂꯥꯍ, ꯀꯔꯤ ꯃꯔꯝꯒꯤ?" ꯑꯜꯂꯥꯍꯒꯤ ꯔꯁꯨꯜꯅ ꯍꯥꯏꯌꯦꯕ, "ꯑꯦ ꯁꯍꯥꯕꯥꯏ ꯀꯦꯔꯥꯝꯁꯤꯡ, ꯇꯁꯦꯡꯅꯃꯛꯀꯤ ꯑꯣꯏꯅ ꯁꯤꯒꯤ ꯁꯥꯕꯥꯟꯒꯤ ꯊꯥꯁꯦ, ꯁꯤꯒꯤ ꯊꯥꯁꯤꯗ ꯄꯨꯔꯥ ꯆꯍꯤ ꯆꯨꯞꯄꯗꯒꯤ ꯑꯩꯈꯣꯏꯅ ꯇꯧꯈ꯭ꯔꯤꯕ ꯑꯃꯜꯁꯤ, ꯁꯤꯒꯤ ꯑꯃꯜ, ꯅꯥꯃꯥꯏ ꯑꯃꯥꯜꯁꯤ ꯑꯜꯂꯥꯍꯒꯤ ꯃꯃꯥꯡꯗ ꯄꯦꯁ ꯇꯧꯏ꯫" ꯌꯦꯡꯉꯣ, ꯃꯨꯟꯅ ꯇꯥꯁꯦꯕ꯫ ꯑꯩꯈꯣꯏꯅ ꯑꯜꯂꯥꯍꯒꯤ ꯃꯃꯥꯡꯗ ꯆꯍꯤ ꯆꯨꯞꯄ ꯑꯩꯈꯣꯏꯅ ꯇꯧꯔꯛꯏꯕ ꯑꯃꯜ ꯃꯌꯥꯝꯁꯤꯡꯁꯤꯒꯤ ꯅꯃꯥꯏ ꯑꯃꯥꯜꯁꯤ, ꯁꯤ ꯑꯜꯂꯥꯍꯒꯤ ꯃꯃꯥꯡꯗꯅꯦꯕ ꯄꯦꯁ ꯇꯧꯔꯤꯕꯁꯤ꯫ ꯑꯗꯨꯒꯨꯝꯂꯕ ꯁꯥꯕꯥꯟꯒꯤ, ꯑꯗꯨꯒꯨꯝꯂꯕ ꯅꯨꯃꯤꯠ 15ꯅꯤ ꯄꯥꯟꯕ ꯅꯨꯃꯤꯠ ꯁꯕꯦ ꯕꯔꯥꯠ ꯍꯥꯏꯔꯤꯕ ꯑꯍꯤꯡꯁꯤꯗꯅꯦꯕ ꯑꯩꯈꯣꯏꯒꯤ ꯑꯃꯥꯜ ꯃꯌꯥꯝꯁꯤꯡꯁꯤ ꯂꯣꯏꯅꯃꯛ ꯑꯜꯂꯥꯍꯒꯤ ꯔꯁꯨꯜꯗ ꯄꯦꯁ ꯇꯧꯔꯤꯕꯁꯤ꯫ ꯆꯍꯤ ꯆꯨꯞꯄꯁꯤꯗ ꯑꯩꯈꯣꯏꯅ ꯊꯤꯈꯤꯕ ꯃꯆꯤꯟ ꯀꯌꯥ, ꯉꯥꯡꯈ꯭ꯔꯤꯕ ꯑꯣꯏꯗꯕ ꯀꯌꯥ, ꯑꯩꯈꯣꯏꯅ ꯃꯤꯉꯣꯟꯗ ꯄꯤꯈ꯭ꯔꯤꯕ ꯙꯣꯀꯥ ꯀꯌꯥ, ꯑꯩꯈꯣꯏꯅ ꯇꯧꯈ꯭ꯔꯤꯕ ꯒꯨꯅꯥ ꯀꯌꯥ, ꯑꯗꯨꯒꯨꯝꯂꯕ ꯃꯌꯥꯝꯁꯤꯡꯗꯣ ꯑꯜꯂꯥꯍꯒꯤ ꯃꯃꯥꯡꯗꯅꯦꯕ ꯄꯦꯁ ꯇꯧꯔꯤꯕꯁꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯇꯥꯡꯗ ꯑꯩꯈꯣꯏ ꯌꯦꯡꯉꯣꯕ꯫ ꯀꯨꯔꯥꯟꯒꯤ ꯃꯅꯨꯡꯗ, "إنا فتحنا لك فتحا مبينا ليغفر لك الله ما تقدم من ذنبك وما تأخر." ꯑꯜꯂꯥꯍꯒꯤ ꯔꯁꯨꯜ ꯁꯤ ꯃꯃꯥꯡꯗ ꯍꯧꯈꯤꯕ ꯒꯨꯅꯥ ꯄꯨꯝꯅꯃꯛ ꯑꯜꯂꯥꯍꯒꯤ ꯔꯁꯨꯜꯗꯤ ꯀꯣꯛꯊꯣꯛꯄꯤꯈ꯭ꯔꯝꯃꯦ꯫ ꯃꯃꯥꯡꯗ ꯍꯧꯈꯤꯕ ꯒꯨꯅꯥ ꯄꯨꯝꯅꯃꯛ ꯑꯜꯂꯥꯍꯒꯤ ꯔꯁꯨꯜꯒꯤ ꯀꯣꯛꯊꯣꯛꯄꯤꯈ꯭ꯔꯕꯅꯤ꯫ ꯑꯗꯨꯒ ꯁꯤꯇ ꯅꯠꯇꯅ ꯃꯇꯨꯡꯗ ꯂꯥꯛꯀꯗꯧꯔꯤꯕ ꯃꯌꯥꯝ, ꯖꯣ ꯑꯜꯂꯥꯍꯒꯤ ꯔꯁꯨꯜ ꯀꯩꯗꯧꯅꯨꯡꯗ ꯒꯨꯅꯥ ꯇꯧꯗꯦ, ꯃꯥꯁꯨꯝꯅꯤ ꯅꯕꯤ ꯂꯣꯏꯅꯃꯛ꯫ ꯑꯗꯨ ꯑꯣꯏꯔꯒꯁꯨ ꯑꯁꯣꯏ ꯑꯉꯥꯝ ꯌꯥꯎꯔꯝꯕ ꯑꯗꯨꯒꯨꯝꯂꯕ ꯄꯣꯠꯁꯛ ꯈꯔꯁꯤꯡꯗꯣ, ꯑꯗꯨꯒꯤꯁꯨ ꯑꯜꯂꯥꯍꯅꯗꯤ ꯑꯦꯂꯥꯟ ꯇꯧꯈ꯭ꯔꯝꯃꯦꯕ ꯐꯣꯡꯅ ꯀꯨꯔꯥꯟꯒꯤ ꯃꯅꯨꯡꯗ, "ꯑꯦ ꯅꯕꯤꯖꯤ, ꯍꯧꯈꯤꯕ ꯒꯨꯅꯥꯁꯤꯡꯗꯨꯁꯨ ꯅꯍꯥꯛꯀꯤꯗꯤ ꯂꯣꯏꯅꯃꯛ ꯀꯣꯛꯊꯣꯛꯑꯦ, ꯂꯥꯛꯀꯗꯧꯔꯤꯕ ꯒꯨꯅꯥꯁꯤꯡꯗꯨꯁꯨ ꯂꯣꯏꯅꯃꯛ ꯀꯣꯛꯊꯣꯛꯑꯦ, ꯃꯍꯥꯛꯉꯣꯟꯗ ꯀꯔꯝꯕ ꯒꯨꯅꯥꯅꯣꯕ ꯂꯩꯔꯝꯒꯗꯧꯔꯤꯁꯤ?" ꯑꯗꯨ ꯍꯥꯏꯔꯤꯃꯦꯕ ꯀꯔꯤꯅꯣ? ꯑꯦ ꯁꯍꯥꯕꯥꯏ ꯀꯦꯔꯥꯝꯁꯤꯡ, ꯇꯁꯦꯡꯅꯃꯛꯀꯤ ꯑꯣꯏꯅ ꯍꯌꯦꯡ ꯑꯜꯂꯥꯍꯒꯤ ꯃꯃꯥꯡꯗ ꯑꯩꯒꯤ ꯅꯃꯥꯏ ꯑꯃꯥꯜꯁꯦ ꯄꯦꯁ ꯇꯧꯕ ꯃꯇꯝꯗ ꯔꯣꯖꯥꯒꯤ ꯍꯥꯂꯠꯇ ꯑꯩꯒꯤ ꯅꯃꯥꯏ ꯑꯃꯥꯜꯁꯦ ꯄꯦꯁ ꯇꯧꯕꯗꯣ ꯑꯩ ꯄꯥꯝꯕꯒꯤꯗꯃꯛꯇꯅꯦ꯫ ꯑꯜꯂꯥꯍꯒꯤ ꯔꯁꯨꯜꯗꯗꯤ ꯀꯣꯏ ꯒꯨꯅꯥ ꯂꯩꯕ ꯅꯠꯇꯦ꯫ ꯀꯨꯔꯕꯥꯟ ꯑꯣꯏꯕ ꯑꯣꯏꯁꯅꯨ, ꯑꯗꯨꯒꯨꯝꯂꯕ ꯅꯕꯤ, ꯑꯩꯈꯣꯏꯒꯤ ꯅꯕꯤ ꯑꯂꯩꯍꯤ ꯁꯂꯥꯇꯨ ꯋꯁꯁꯂꯥꯝꯒꯤ ꯃꯊꯛꯇ ꯂꯥꯈꯣ ꯗꯔꯨꯗꯣ ꯁꯂꯥꯝ꯫ ꯑꯩꯈꯣꯏꯒꯤꯗꯃꯛꯇꯅꯦꯕ ꯍꯥꯏꯕꯤꯔꯤꯕꯁꯤ ꯀꯔꯤ? ꯆꯍꯤ ꯆꯨꯞꯄ ꯅꯈꯣꯏꯅ ꯇꯧꯈ꯭ꯔꯤꯕ ꯒꯨꯅꯥ ꯃꯌꯥꯝꯁꯤꯡꯗꯣ, ꯑꯗꯨꯒꯤꯗꯨ ꯀꯣꯛꯊꯣꯛꯄꯤꯔꯕ ꯃꯇꯨꯡꯗꯨꯗ, ꯑꯗꯨꯒꯤ ꯒꯨꯅꯥ ꯃꯌꯥꯝꯁꯤꯡꯗꯨꯅ ꯔꯣꯖꯥꯒꯤ ꯍꯥꯂꯠꯇ, ꯑꯩꯈꯣꯏꯒꯤ ꯒꯨꯅꯥ ꯃꯌꯥꯝꯁꯤꯡꯗꯨꯒꯤ ꯁꯥꯠꯇ ꯔꯣꯖꯥꯒꯤ ꯍꯥꯂꯠꯇ ꯑꯩꯈꯣꯏꯒꯤ ꯅꯥꯃꯥꯏ ꯑꯃꯥꯜꯁꯤ ꯄꯦꯁ ꯇꯧꯕ ꯃꯇꯝꯗ, ꯑꯜꯂꯥꯍꯅ ꯈꯤꯇꯪꯇ ꯑꯣꯏꯔꯒꯁꯨ ꯑꯩꯈꯣꯏꯒꯤ ꯃꯊꯛꯇ ꯔꯍꯝ ꯀꯔꯝ ꯇꯧꯕꯤꯔꯛꯀꯅꯤ ꯍꯥꯏꯕꯁꯤꯒꯤ ꯊꯥꯖꯕꯒꯤ ꯃꯇꯨꯡ ꯏꯟꯅꯅꯦ꯫ ꯍꯌꯦꯡ ꯀꯣꯔꯠꯇ ꯄꯦꯁ ꯇꯧꯔꯦ ꯃꯨꯖꯔꯤꯝ ꯑꯃ, ꯐꯦꯁꯂꯥ ꯇꯥꯒꯗꯧꯔꯤꯑꯕ꯫ ꯃꯨꯖꯔꯤꯝꯁꯤ ꯃꯥ ꯆꯥꯗ꯭ꯔꯦ ꯊꯛꯇ꯭ꯔꯦ ꯅꯨꯃꯤꯠ ꯀꯌꯥꯅꯤꯗꯒꯤ ꯑꯔꯥꯝ ꯈꯧꯔꯥꯡꯉꯒ ꯂꯩꯔꯦ꯫ ꯀꯅꯥꯒꯤꯗꯃꯛꯇ? ꯍꯧꯖꯤꯛꯀꯤ ꯖꯖꯇꯨꯒꯤꯗꯃꯛꯇꯅꯦꯕ꯫ ꯃꯥꯅ ꯑꯩꯒꯤꯗꯃꯛꯇꯁꯨ, ꯑꯗꯨꯒ ꯃꯥꯒꯤ ꯃꯨꯖꯔꯤꯝꯁꯨ ꯃꯨꯖꯔꯤꯝꯅꯦꯕ, ꯒꯨꯅꯥꯁꯨ ꯇꯧꯔꯤꯃꯦꯕ, ꯑꯗꯨ ꯑꯣꯏꯔꯒꯁꯨ ꯀꯣꯛꯄꯤꯅꯉꯥꯏꯒꯤꯗꯃꯛꯇ ꯃꯥꯅ ꯉꯝꯖꯕꯗꯨ ꯑꯗꯨ ꯇꯧꯕꯁꯤ ꯇꯧꯔꯒ ꯎꯠꯂꯤꯃꯦꯕ ꯑꯃꯨꯛꯀ ꯃꯨꯖꯔꯤꯝꯁꯤꯒꯤ ꯃꯃꯥꯡꯗ꯫ ꯆꯍꯤ ꯅꯨꯃꯤꯠ ꯀꯌꯥꯅꯤ ꯆꯥꯗꯗꯅ ꯊꯛꯇꯗꯅ ꯑꯔꯥꯝ ꯈꯧꯔꯥꯡ ꯃꯌꯥꯝ ꯑꯃ ꯂꯩ ꯍꯥꯏꯕꯁꯤꯁꯨ ꯍꯧꯖꯤꯛꯀꯤ ꯖꯖꯁꯤꯅꯁꯨ ꯈꯪꯉꯤꯃꯦꯕ꯫ ꯑꯩꯒꯤꯗꯃꯛꯇꯅꯤꯀꯣ, ꯃꯥꯅꯒ ꯇꯧꯈ꯭ꯔꯤꯕ ꯑꯔꯥꯟꯕꯁꯤꯡꯗꯨ ꯀꯣꯛꯊꯣꯛꯄꯤꯅꯉꯥꯏꯒꯤꯗꯃꯛꯇꯅꯤꯀꯣ, ꯁꯤꯗ ꯀꯔꯤꯝꯇ ꯆꯥꯗꯕꯤꯗ ꯊꯛꯇꯕꯤꯗ ꯌꯥꯝꯅ ꯑꯔꯥꯝ ꯈꯧꯔꯥꯡꯅ, ꯌꯥꯝꯅ ꯃꯕꯨꯛ ꯃꯅꯥꯏꯒꯁꯤ ꯄꯨꯔꯥ ꯄꯠꯆꯜꯂꯒ ꯂꯩꯖꯔꯤꯕ, ꯄꯨꯔꯥ ꯁꯤꯔꯨꯝ ꯅꯔꯨꯝ ꯇꯧꯔ ꯂꯩꯖꯔꯤꯁꯤ, ꯁꯤ ꯁꯨꯝꯅꯈꯛꯀꯤ ꯃꯥꯐ ꯇꯧꯕꯤꯅꯉꯥꯏꯒꯤꯗꯃꯛꯇ꯫ ꯑꯗꯨꯒꯤ ꯃꯇꯝ ꯑꯗꯨꯗ ꯀꯩꯁꯨ ꯂꯩꯇ꯭ꯔꯕ ꯗꯨꯅꯤꯌꯥꯒꯤ ꯖꯖꯇꯨ ꯐꯥꯎꯕ ꯔꯍꯝ ꯀꯔꯝ ꯂꯥꯛꯀꯅꯤꯅꯦ꯫ ꯚꯥꯏ, ꯑꯜꯂꯥꯍꯗꯤ ꯑꯔꯍꯃꯨꯔ ꯔꯥꯍꯤꯃꯤꯟ꯫ ꯁꯨꯝꯅꯈꯛꯀꯤ ꯅꯨꯛꯇꯦ ꯅꯋꯥꯖ, ꯅꯨꯛꯇꯥ ꯑꯃꯈꯛꯇꯪ ꯎꯕ ꯃꯇꯝꯗ ꯃꯥꯐ ꯇꯧꯔꯒꯦꯅ ꯂꯩꯔꯤꯕ ꯑꯗꯨꯒꯨꯝꯂꯕ ꯃꯄꯨꯅꯤ꯫ ꯔꯍꯃꯥꯟ ꯍꯥꯏꯔꯤꯁꯤ ꯀꯔꯝꯕ ꯔꯍꯃꯥꯟ? ꯃꯣꯍꯇꯔꯝ ꯕꯨꯖꯨꯔꯒꯣ ꯗꯣꯁꯇꯣ, ꯔꯍꯃꯥꯟ ꯍꯥꯏꯔꯤꯁꯤꯒꯤ ꯁꯤꯐꯠ ꯄꯨꯔꯤ ꯗꯨꯅꯤꯌꯥꯁꯤꯗ ꯀꯅꯥ ꯏꯟꯁꯥꯟ ꯑꯃꯠꯇꯗ ꯌꯥꯎꯕ ꯅꯠꯇꯦꯕ꯫ ꯑꯗꯨꯅꯅꯤ ꯔꯍꯃꯥꯟ ꯏꯟꯁꯥꯟ, ꯑꯩꯈꯣꯏꯒꯤ ꯃꯤꯁꯤꯡꯁꯤꯗ ꯔꯍꯃꯥꯟ ꯀꯧꯕꯗ ꯐꯠꯇꯦꯅ ꯍꯥꯏꯔꯤꯁꯤ꯫ ꯔꯍꯃꯥꯟ ꯍꯥꯏꯔꯤꯕ ꯁꯤꯐꯥꯠꯁꯤꯗꯤ ꯑꯜꯂꯥꯍꯒꯤ ꯃꯅꯥꯛꯇ ꯌꯥꯎꯋꯦꯕ, ꯏꯟꯁꯥꯟ ꯑꯃꯠꯇ ꯌꯥꯎꯗꯦꯕ ꯔꯍꯃꯥꯟꯒꯤ ꯁꯤꯐꯥꯠꯁꯤꯗꯤ꯫ ꯑꯗꯨꯅꯅꯦꯕ ꯀꯔꯤꯅ ꯀꯧꯕ ꯇꯥꯔꯒꯗꯤ ꯑꯕꯗꯨꯔ ꯔꯍꯃꯥꯟ ꯀꯧꯕꯤꯌꯨ, ꯔꯍꯃꯥꯟ ꯀꯧꯕ ꯕꯤꯜꯀꯨꯜ ꯅꯥꯖꯥꯏꯖꯅꯤ, ꯐꯠꯇꯦ ꯍꯥꯏꯔꯤꯕꯁꯤ꯫ ꯀꯔꯤ ꯏꯟꯁꯥꯟ ꯃꯤꯑꯣꯏꯕꯗ ꯌꯥꯎꯗꯦꯕ꯫ ꯔꯍꯃꯥꯟ ꯑꯣꯏꯕꯒꯤ ꯁꯤꯐꯠꯇꯨꯒꯤ ꯃꯇꯨꯡ ꯏꯟꯅꯅꯤ ꯄꯨꯔꯤ ꯗꯨꯅꯤꯌꯥꯁꯤꯗ ꯖꯃꯤꯟꯁꯤꯗ ꯂꯩꯔꯤꯕ ꯏꯟꯁꯥꯟ ꯂꯣꯏꯅꯃꯛ ꯁꯨꯝꯅꯈꯛꯀꯤ ꯃꯨꯁꯜꯃꯥꯟ ꯀꯌꯥꯅꯣ ꯂꯩꯔꯤꯁꯤ? ꯃꯨꯁꯜꯃꯥꯟ ꯂꯩꯔꯤꯕ ꯃꯌꯥꯝꯁꯤꯡꯁꯤꯗꯁꯨ ꯑꯜꯂꯥꯍ ꯑꯃꯁꯨꯡ ꯔꯁꯨꯜꯕꯨ ꯃꯄꯨꯡ ꯐꯥꯅ ꯅꯤꯡꯉꯒ ꯆꯠꯄ ꯈꯔ ꯈꯖꯤꯛꯇꯅꯦꯕ, ꯑꯇꯩꯗꯤ ꯂꯣꯏꯅꯃꯛ ꯅꯥꯐꯔꯃꯥꯅꯤ ꯇꯧꯔꯤꯃꯦꯕ꯫ ꯑꯗꯨ ꯑꯣꯏꯔꯒꯁꯨ ꯑꯜꯂꯥꯍꯒꯤ ꯖꯃꯤꯟꯗꯅꯤ, ꯑꯜꯂꯥꯍꯒꯤ ꯑꯁꯃꯥꯟꯒꯤ ꯃꯈꯥꯗꯅꯤ ꯂꯩꯔꯤꯁꯤ꯫ ꯑꯜꯂꯥꯍꯅ ꯂꯣꯏꯅꯃꯛ ꯄꯤꯖꯔꯤꯃꯤ, ꯂꯣꯏꯅꯃꯛ ꯄꯤꯊꯛꯏꯃꯤ, ꯂꯣꯏꯅꯃꯛ ꯃꯈꯣꯏꯒꯤ ꯗꯔꯀꯥꯔ ꯑꯣꯏꯕ ꯄꯨꯝꯅꯃꯛ ꯄꯨꯔꯥ ꯇꯧꯔꯤꯃꯦꯕ꯫ ꯁꯤ ꯀꯔꯤ? ꯔꯍꯃꯥꯟ ꯑꯣꯏꯕꯒꯤ ꯁꯤꯐꯠꯇꯨꯒꯤ ꯃꯇꯨꯡ ꯏꯟꯅꯅꯦꯕ ꯁꯤ꯫ ꯑꯗꯣ ꯑꯔꯍꯃꯨꯔ ꯔꯥꯍꯤꯃꯤꯟꯒꯤ ꯔꯍꯃꯥꯟ ꯍꯥꯏꯔꯤꯁꯤꯒ ꯏꯟꯁꯥꯟꯁꯤꯒ ꯈꯦꯠꯅꯕꯁꯤ ꯌꯦꯡꯕꯤꯌꯣꯕ, ꯃꯨꯍꯇꯔꯝ ꯕꯨꯖꯨꯔꯒꯣ ꯗꯣꯁꯇꯣ꯫ ꯔꯍꯃꯥꯟ ꯍꯥꯏꯔꯤꯁꯤ ꯑꯗꯨꯒꯨꯝꯂꯕ ꯃꯄꯨꯅꯤ꯫ ꯀꯔꯝꯕ ꯃꯄꯨꯅꯣ ꯍꯥꯏꯕ ꯃꯇꯝꯗ, ꯖꯣ ꯀꯔꯤ, ꯖꯣ ꯄꯨꯔꯤ ꯏꯟꯁꯥꯟ ꯃꯤꯑꯣꯏꯕꯁꯤꯅ 99.9%ꯁꯤ ꯒꯨꯅꯥ ꯇꯧꯈ꯭ꯔꯕ, 99.9%ꯁꯤ ꯃꯥꯒꯤ ꯐꯠꯇꯕ ꯑꯣꯏꯔꯕ, ꯄꯣꯏꯟ ꯑꯃꯈꯛꯇꯪ ꯑꯐꯕ ꯑꯣꯏꯕ, ꯑꯗꯨꯒꯤ ꯑꯐꯕꯗꯨ ꯄꯨꯈꯠꯂꯒ 99.9%ꯁꯤ ꯂꯣꯏꯅꯃꯛ ꯃꯥꯐ ꯇꯧꯕꯤꯕ ꯉꯝꯕ, ꯅꯖꯥꯠ ꯄꯤꯕꯤꯕ ꯉꯝꯕ ꯑꯗꯨꯒꯨꯝꯂꯕ ꯃꯄꯨꯗꯨꯕꯨ ꯀꯔꯤ ꯀꯧꯏ? ꯔꯍꯃꯥꯟ ꯀꯧꯏ꯫ ꯏꯟꯁꯥꯟ ꯍꯥꯏꯔꯤꯁꯤꯅ ꯀꯔꯝꯕ ꯏꯟꯁꯥꯟꯅꯣ? 99.9% ꯑꯐꯕ ꯇꯧꯕ, ꯐꯠꯇꯕ ꯊꯕꯛ ꯑꯃ ꯇꯧꯕ ꯃꯇꯝ, ꯑꯗꯨꯒꯤ ꯐꯠꯇꯕꯗꯨ ꯄꯨꯊꯣꯛꯑꯒ ꯑꯐꯕ ꯂꯣꯏꯅꯃꯛꯁꯦ ꯕꯔꯕꯥꯗ ꯇꯧꯍꯧꯕ ꯉꯝꯕꯗꯨꯕꯨ ꯏꯟꯁꯥꯟꯅꯦꯕ꯫ ꯏꯟꯁꯥꯟꯒ ꯔꯍꯃꯥꯟꯒ ꯈꯦꯠꯅꯕꯁꯤ ꯌꯦꯡꯉꯨ꯫ ꯁꯤꯅꯤ꯫ ꯍꯌꯦꯡ ꯀꯌꯥꯃꯠꯀꯤ ꯅꯨꯃꯤꯠꯇ ꯇꯁꯦꯡꯅꯃꯛꯀꯤ ꯑꯣꯏꯅ ꯑꯩꯈꯣꯏꯅ ꯔꯣꯖꯥꯒꯤ ꯍꯥꯂꯠꯇ ꯑꯩꯈꯣꯏꯒꯤ ꯅꯥꯃꯥꯏ ꯑꯃꯜꯁꯦ ꯄꯦꯁ ꯇꯧꯕ ꯃꯇꯝꯗ ꯑꯜꯂꯥꯍꯅ ꯁꯨꯡꯁꯣꯏ ꯁꯣꯏꯗꯅꯃꯛꯀꯤ ꯑꯩꯈꯣꯏꯅ ꯆꯍꯤ ꯆꯨꯞꯄꯁꯤꯗ ꯇꯧꯈ꯭ꯔꯤꯕ ꯒꯨꯅꯥ ꯀꯌꯥ, ꯇꯧꯈ꯭ꯔꯤꯕ, ꯄꯥꯡꯊꯣꯛꯈ꯭ꯔꯤꯕ ꯑꯗꯨꯒꯨꯝꯂꯕ ꯐꯠꯇꯕ ꯑꯃꯜ ꯀꯌꯥꯁꯤꯡꯗꯣ ꯑꯜꯂꯥꯍꯅ ꯀꯣꯛꯊꯣꯛꯄꯤꯒꯅꯤ ꯍꯥꯏꯕꯗꯨꯒꯤ ꯃꯇꯨꯡ ꯏꯟꯅꯅꯦꯕ ꯑꯜꯂꯥꯍꯒꯤ ꯔꯁꯨꯜꯅ ꯑꯩꯈꯣꯏꯗ ꯇꯥꯛꯄꯤꯔꯤꯁꯤ꯫ ꯀꯔꯤꯅ ꯇꯁꯦꯡꯅꯃꯛꯀꯤ ꯑꯣꯏꯅ ꯁꯤꯒꯤ ꯊꯥꯁꯤꯗ ꯑꯩꯅ ꯍꯦꯟꯅ ꯔꯣꯖꯥ ꯍꯦꯜꯂꯤꯕꯁꯤ ꯀꯔꯤ ꯃꯔꯝꯒꯤ? ꯔꯣꯖꯥꯒꯤ ꯍꯥꯂꯠꯇ ꯑꯩꯒꯤ ꯅꯥꯃꯥꯏ ꯑꯃꯜꯁꯦ ꯄꯦꯁ ꯇꯧꯔꯒꯗꯤ ꯑꯜꯂꯥꯍꯅ ꯁꯨꯡꯁꯣꯏ ꯁꯣꯏꯗꯅꯃꯛꯀꯤ ꯑꯩꯒꯤ ꯒꯨꯅꯥ ꯃꯌꯥꯝꯁꯤꯡꯗꯨ ꯀꯣꯛꯊꯣꯛꯄꯤꯒꯅꯤ ꯍꯥꯏꯕꯒꯤ ꯊꯥꯖꯕ ꯂꯩꯌꯦ꯫ ꯁꯤ꯫ ꯑꯗꯨꯅ ꯇꯁꯦꯡꯅꯃꯛꯀꯤ ꯑꯣꯏꯅ ꯃꯨꯍꯇꯔꯝ ꯕꯨꯖꯨꯔꯒꯣ ꯗꯣꯁꯇꯣ, ꯍꯧꯖꯤꯛ ꯑꯩꯈꯣꯏꯒꯤ ꯃꯥꯡꯗ ꯂꯥꯛꯏꯁꯤ ꯀꯔꯤꯅꯣ? ꯁꯥꯕꯥꯟꯒꯤ ꯊꯥꯅꯤ, ꯑꯗꯨꯒ ꯏꯔꯥꯏ ꯅꯨꯃꯤꯠꯁꯤꯒꯤ ꯑꯍꯤꯡꯁꯦ, ꯁꯤꯒꯤꯁꯤꯅ ꯅꯨꯃꯤꯠ 15ꯅꯤ ꯄꯥꯟꯕ ꯁꯕꯦ ꯕꯔꯥꯠꯀꯤ ꯑꯍꯤꯡꯗꯨꯅꯤ꯫ ꯁꯤꯒꯤ ꯃꯇꯥꯡꯗ ꯇꯁꯦꯡꯅꯃꯛꯀꯤ ꯑꯣꯏꯅ ꯑꯩꯈꯣꯏ ꯈꯔ ꯈꯖꯤꯛ ꯅꯩꯅꯁꯤ꯫ ꯑꯗꯨꯅ ꯖꯣ ꯂꯥꯛꯏꯕ ꯍꯖꯔꯥꯠꯁꯤꯡꯁꯤꯁꯨ ꯄꯨꯛꯅꯤꯡ ꯍꯛꯆꯥꯡ ꯌꯥꯎꯅ ꯑꯃꯜꯒꯤ ꯅꯦꯠꯇ ꯇꯥꯅꯉꯥꯏꯒꯤ ꯑꯩꯈꯣꯏ ꯅꯦꯠ ꯇꯧꯕ, ꯑꯃꯜ ꯇꯧꯕꯒꯤ ꯅꯦꯠꯇ, ꯑꯗꯨꯒ ꯖꯣ ꯃꯥꯏꯞꯁꯤꯒꯤ ꯂꯩꯔꯤꯕ ꯇꯥꯕꯤꯔꯤꯕ ꯏꯃꯥ ꯏꯕꯦꯟ, ꯏꯆꯦ ꯏꯆꯟ, ꯏꯆꯤꯟ ꯏꯅꯥꯎ ꯃꯌꯥꯝꯁꯤꯡꯗꯨꯁꯨ ꯃꯨꯟꯅ ꯇꯥꯕꯤꯔꯒ ꯑꯃꯜ ꯇꯧꯕꯒꯤ ꯅꯦꯠꯇ ꯇꯥꯕꯤꯕ, ꯏꯟꯁꯥꯜꯂꯥ꯫ ꯍꯧꯖꯤꯛ